ꯑꯁꯣꯝꯗꯅ ꯔꯥꯖꯦꯟ ꯑꯃꯗꯤ ꯊꯕꯥꯛ ꯋꯥꯔꯤ ꯁꯥꯟꯅꯔꯤ. ꯏꯕꯨꯡꯉꯣ ꯄꯩꯁꯥ ꯅꯨꯡꯁꯥꯅ ꯀꯝꯗꯧꯕ? ꯏꯅꯦ ꯄꯩꯁꯥꯒꯤꯗꯤ ꯀꯩꯁꯨ ꯈꯟꯕꯤꯒꯅꯨ. ꯃꯍꯥꯛ ꯑꯩꯒꯤ ꯏꯆꯥꯅꯤ. ꯏꯆꯥꯕꯨ ꯂꯥꯌꯦꯡꯖꯕ ꯃꯄꯥꯒꯤ ꯊꯧꯗꯥꯡꯅꯤ. ꯏꯕꯨꯡꯉꯣ ꯈꯪꯉꯤ. ꯏꯅꯦꯁꯨ ꯃꯔꯥꯏꯕꯛ ꯊꯤꯔꯕ ꯏꯁꯨꯕꯨꯅꯦ ꯅꯪꯅ ꯀꯌꯥꯝ ꯃꯇꯦꯡ ꯄꯥꯡꯕꯤ ꯍꯥꯏꯕ. ꯂꯥꯏꯔꯕ ꯏꯁꯨ ꯏꯕꯦꯟ ꯑꯩꯈꯣꯏꯒꯤꯗꯃꯛ ꯅꯪꯁꯦ ꯇꯥꯏꯕꯪ ꯃꯄꯨꯅ ꯊꯥꯔꯛꯄꯅꯤ. ꯉꯁꯤ ꯏꯕꯨꯡꯉꯣ ꯊꯦꯡꯅꯔꯝꯗ꯭ꯔꯕ ꯏꯁꯨꯒꯤ ꯄꯨꯟꯁꯤ ꯀꯔꯤ ꯑꯣꯏꯔꯝꯒꯅꯤ ꯍꯥꯏꯕ ꯈꯪꯗꯦ. ꯉꯁꯤ ꯑꯩꯕꯨ ꯊꯦꯡꯅꯖꯕꯒꯤ ꯅꯠꯇꯦ. ꯃꯉꯥꯜꯒꯤꯗꯃꯛ ꯏ ꯄꯤꯔꯤꯕ ꯃꯤꯁꯛꯅꯅꯤ. ꯃꯉꯥꯜꯒꯤ ꯕ꯭ꯂꯗ ꯒ꯭ꯔꯨꯞ ꯈꯨꯗꯛꯇ ꯊꯤꯕꯗ ꯐꯪꯒꯗꯕ ꯅꯠꯇꯦ. ꯑꯗꯨꯕꯨ ꯏꯇꯥꯎ ꯑꯗꯨꯒ ꯆꯥꯟꯅꯔꯝꯕꯗꯒꯤ ꯃꯉꯥꯜꯗ ꯆꯪꯕ ꯏ ꯈꯨꯗꯤꯡꯃꯛ ꯏꯇꯥꯎꯅ ꯄꯤꯕꯤꯔꯝꯕꯅꯤ. ꯃꯤꯁꯛ ꯑꯗꯨꯕꯨ ꯀꯅꯥꯅꯣ? ꯑꯗꯨ ꯄꯨꯛꯆꯦꯜ ꯆꯥꯎꯕ ꯃꯤꯁꯛꯇꯨꯒꯤ ꯃꯅꯥꯛꯇ ꯆꯠꯂꯒꯅꯦ ꯊꯥꯒꯠ ꯋꯥꯍꯩ ꯇꯝꯖꯔꯨꯒꯦ. ꯗꯣꯛꯇꯔ ꯊꯧꯕ. ꯊꯕꯥ ꯉꯛꯅ ꯀꯔꯤ? ꯊꯕꯥꯒꯤ ꯃꯥꯏꯊꯣꯡꯗ ꯉꯛꯄꯒꯤ ꯃꯃꯤ ꯇꯥꯔꯤꯕꯗꯣ ꯔꯥꯖꯦꯟ ꯎꯗꯦ. ꯃꯈꯥꯗꯨꯃꯛ ꯆꯠꯊꯔꯛꯂꯤ ꯃꯥꯗꯤ. ꯃꯥꯅꯤ ꯏꯅꯦ. ꯊꯧꯕꯅ ꯃꯉꯥꯜꯗ ꯆꯪꯕ ꯏ ꯈꯨꯗꯤꯡꯃꯛ ꯆꯤꯡꯅꯗꯅ ꯄꯤꯕꯤꯔꯝꯃꯤ. ꯃꯉꯥꯜꯕꯨꯁꯨ ꯃꯆꯥꯒꯨꯝꯅ ꯅꯨꯡꯁꯤꯕꯅꯤ. ꯃꯥꯅꯁꯨ ꯃꯉꯥꯜꯒꯤꯗꯃꯛ ꯌꯥꯝꯅ ꯋꯥꯅ ꯍꯣꯠꯅꯕꯤꯕꯅꯤ. ꯔꯥꯖꯦꯟ ꯍꯥꯏꯔꯤꯕꯗꯣ ꯇꯥꯔꯝꯂꯕ ꯇꯨꯡ ꯊꯕꯥ ꯃꯪꯂꯒ ꯂꯩꯈꯤ. ꯏꯅꯦ, ꯏꯅꯦ ꯀꯧꯔꯤꯕꯗꯨ ꯇꯥꯈꯤꯗ꯭ꯔꯦ. ꯊꯕꯥ ꯋꯥꯈꯜ ꯑꯃꯗ ꯇꯥꯎꯔꯒ ꯂꯩꯈ꯭ꯔꯦ. ꯃꯁꯥꯗꯣ ꯄꯥꯈꯠꯄꯅꯁꯨ ꯍꯨꯃꯥꯡ ꯑꯅꯞꯄꯤ ꯀꯥꯡꯂꯦ. ꯏꯅꯦ. ꯊꯕꯥꯒꯤ ꯃꯁꯥ ꯇꯞꯅ ꯄꯥꯏꯔꯛꯂꯤ. ꯃꯗꯨꯗ ꯊꯕꯥꯗꯣ ꯈꯪꯄ꯭ꯔꯦꯛ ꯈꯪꯅ ꯄꯨꯛ ꯍꯧꯒꯠꯂꯤ. ꯔꯥꯖꯦꯟꯗꯣ ꯉꯛꯅ ꯏꯅꯦ, ꯏꯕꯨꯡꯉꯣ ꯏꯁꯨꯊꯣꯏ ꯀꯔꯝ ꯀꯥꯟꯗ ꯄꯨꯊꯕ ꯌꯥꯒꯅꯤ? ꯃꯁꯥꯁꯤ ꯈꯤꯇꯪ ꯑꯣꯏꯔꯁꯨ ꯀꯟꯈꯠꯈꯤꯁꯅꯨ, ꯑꯗꯨꯒ ꯄꯨꯊꯅꯕ ꯇꯧꯁꯤ. ꯏꯅꯦ ꯄꯨꯝꯅꯃꯛ ꯍꯣꯠꯅꯖꯒꯦ, ꯌꯥꯒꯅꯤ. ꯑꯩꯒꯤ ꯏꯁꯨꯕꯨ ꯍꯧꯖꯤꯛꯃꯛ ꯄꯨꯊꯕ ꯄꯥꯝꯃꯤ. ꯋꯥ ꯃꯈꯥ ꯇꯥꯔꯝꯗꯅ ꯆꯦꯟꯊꯣꯔꯛꯂꯦ. ꯔꯥꯖꯦꯟꯗꯤ ꯉꯛꯅ ꯌꯦꯡꯗꯨꯅ ꯂꯩꯍꯧꯏ. ꯁꯣꯝꯗꯅ ꯃꯅꯤ ꯃꯌꯨꯝ ꯍꯟꯖꯤꯟꯗꯕ ꯃꯈꯩ ꯖꯣꯁꯀ ꯌꯨ ꯊꯛꯂꯒ ꯂꯩꯔꯤ. ꯖꯣꯁꯅ ꯉꯁꯥꯏꯗꯨꯕꯨ ꯍꯤꯡꯂꯝꯈꯤꯗ꯭ꯔꯅꯦ? ꯃꯈꯨꯠ ꯃꯁꯥꯒ ꯍꯥꯏꯔꯒ ꯑꯁ ꯀꯗꯥꯏꯗꯩꯅꯣꯗ, ꯑꯗꯕꯨ ꯍꯤꯡꯂꯗꯤ ꯃꯥ ꯂꯥꯏ ꯇꯥꯔꯦꯅꯦ. ꯀꯩꯒꯨꯝꯕ ꯍꯤꯡꯂꯝꯂꯗꯤ ꯚꯥꯏ? ꯍꯤꯡꯂꯒꯅ ꯑꯃꯨꯛꯀ ꯍꯥꯠꯂꯦꯗꯅ. ꯃꯥꯅ ꯍꯤꯡꯗꯨꯅ ꯂꯩꯕ ꯍꯥꯏꯕꯁꯦ ꯑꯩꯒꯤꯗꯤ ꯇꯤꯡꯈꯪꯅꯤꯅꯦ, ꯇꯤꯡꯈꯪ. ꯇꯤꯡꯈꯪꯒꯤ ꯂꯝꯕꯤꯁꯤꯗꯤ ꯃꯔꯨ ꯄꯨꯛꯅ ꯃꯥꯡꯍꯟꯒꯗꯕꯅꯤ. ꯚꯥꯏ, ꯉꯁꯤꯗꯤ ꯑꯩ ꯌꯨꯝ ꯍꯟꯖꯤꯟꯕ ꯉꯝꯃꯔꯣꯏ. ꯐꯖꯅ ꯄꯥꯜꯂꯦ. ꯄꯄꯥꯅ ꯑꯩ ꯁꯣꯏ ꯍꯥꯠꯂꯅꯤ. ꯚꯥꯏ, ꯑꯩꯈꯣꯏꯗ ꯂꯩꯔꯨꯔꯁꯤ ꯂꯥꯛꯑꯣ. ꯊꯕꯥꯁꯨ ꯃꯁꯨꯒꯤ ꯃꯅꯥꯛ ꯆꯪꯁꯤꯜꯂꯛꯂꯒ ꯏꯁꯨꯊꯣꯏꯕ, ꯅꯪ ꯅꯁꯥꯗꯣ ꯌꯥꯝ ꯋꯥꯕ꯭ꯔꯣ? ꯑꯕꯣꯛ, ꯀꯩꯁꯨ ꯇꯧꯗ꯭ꯔꯦꯗ. ꯌꯨꯝꯗ ꯀꯨꯝꯕ ꯉꯝꯒꯗ꯭ꯔꯥ? ꯉꯝꯅꯤ ꯑꯕꯣꯛ. ꯂꯥꯡꯂꯦꯟꯗꯤ ꯉꯛꯅ ꯌꯦꯡꯂꯒ ꯂꯩ. ꯑꯗꯨꯗꯤꯅꯦ ꯌꯨꯝꯗ ꯀꯨꯝꯅꯕ ꯇꯧꯔꯁꯤ. ꯃꯀꯣꯛꯅ ꯄꯥꯈꯠꯆꯕꯗꯨ ꯎꯕꯗ ꯃꯉꯥꯜ ꯉꯛꯅ ꯀꯩꯗꯧꯔꯒꯦ ꯑꯕꯣꯛ? ꯅꯪ ꯑꯩꯕꯨ ꯋꯥꯍꯟꯅꯤꯡꯗꯦ ꯍꯥꯏꯕ ꯅꯠꯇ꯭ꯔꯥ? ꯋꯥꯍꯟꯅꯤꯡꯗ꯭ꯔꯕꯗꯤ ꯀꯨꯝꯂꯁꯤ ꯌꯨꯝꯗ. ꯁꯤꯗ ꯅꯪꯅ ꯂꯩꯔꯒꯅꯦ ꯋꯥꯒꯅꯤꯅꯦ ꯏꯁꯨꯊꯣꯏꯕ. ꯅꯪꯕꯨ ꯄꯨꯊꯕ ꯄꯥꯝꯃꯤ. ꯅꯪꯕꯨ ꯁꯦꯟꯅꯖꯕ, ꯑꯇꯩꯅ ꯏꯁꯨ ꯁꯦꯟꯅꯈꯤꯕ ꯑꯕꯣꯛ ꯄꯥꯝꯗꯦ. ꯊꯕꯥ ꯋꯥꯅ ꯁꯤꯟꯊꯔꯛꯂꯤ ꯄꯤꯔꯥꯡ. ꯍꯧꯖꯤꯛ ꯀꯨꯝꯃꯁꯦ ꯑꯕꯣꯛ, ꯑꯩ ꯀꯩꯁꯨ ꯇꯧꯗ꯭ꯔꯤꯌꯦ. ꯀꯞꯀꯅꯨꯁꯦ. ꯂꯥꯡꯂꯦꯟꯗꯤ ꯉꯛꯅ ꯇꯧꯔꯤꯕ ꯃꯌꯥꯝꯗꯣ ꯌꯦꯡꯂꯒ ꯂꯩꯔꯤ. ꯔꯥꯖꯦꯟꯁꯨ ꯆꯪꯉꯛꯂꯒ ꯏꯅꯦ, ꯍꯌꯦꯡ ꯑꯣꯏꯅ ꯀꯨꯝꯕꯤꯔꯗꯤ ꯅꯨꯡꯉꯥꯏꯒꯗꯕ. ꯃꯉꯥꯜꯁꯨ ꯃꯁꯥ ꯈꯔꯗꯤ ꯁꯣꯜꯂꯤ. ꯃꯉꯥꯜꯅ ꯄꯥꯕꯨꯡ, ꯑꯩ ꯀꯩꯁꯨ ꯇꯧꯗ꯭ꯔꯦ. ꯄꯨꯟꯅ ꯍꯥꯏꯊꯈ꯭ꯔꯒꯦ. ꯐꯔꯦ ꯐꯔꯦ, ꯌꯥꯗ꯭ꯔꯕꯅꯤꯅ ꯄꯥꯕꯨꯡ ꯊꯤꯟꯕꯤꯔꯒꯦ. ꯑꯩꯅꯦ ꯆꯦꯁꯤꯡ ꯂꯣꯏꯁꯤꯜꯂꯝꯈꯤꯒꯦ. ꯌꯨꯝꯐꯥꯎ ꯊꯤꯟꯕꯤꯔꯒꯦꯀꯣ. ꯔꯥꯖꯅ ꯀꯗꯣꯝꯗ ꯂꯩꯈ꯭ꯔꯦ? ꯂꯥꯡꯂꯦꯟꯅ ꯐꯣꯟ ꯋꯥꯔꯤ ꯁꯥꯟꯅꯔ ꯊꯣꯛꯈꯤꯕꯅꯤ. ꯐꯔꯦ, ꯂꯣꯏꯁꯤꯜꯂꯝꯃꯣ. ꯑꯩ ꯊꯨꯅ ꯂꯥꯛꯀꯦ ꯏꯆꯥꯊꯣꯏ. ꯍꯣꯏ ꯄꯄꯥ. ꯎꯄꯥꯏ ꯂꯩꯇꯦ ꯂꯥꯡꯂꯦꯟꯁꯨ. ꯊꯤꯡꯖꯕ ꯉꯝꯕꯒꯤ ꯄꯥꯡꯒꯜ ꯃꯉꯣꯟꯗ ꯂꯩꯈꯤꯗꯦ. ꯁꯣꯝꯗꯅ ꯑꯏꯪꯕꯤꯁꯨ ꯒ꯭ꯌꯥꯟ ꯇꯥꯔꯛꯇꯨꯅ ꯍꯤꯞꯂꯤ. ꯊꯧꯕꯅ ꯏꯃꯥ, ꯆꯥꯕꯁꯤꯗꯗꯤ ꯃꯇꯝ ꯆꯥꯅ ꯆꯥꯕꯤꯌꯨꯗꯅ. ꯆꯥꯕ ꯌꯥꯗꯦꯅ ꯇꯧꯔꯗꯤ ꯍꯛꯆꯥꯡ ꯁꯣꯛꯂꯛꯄ ꯇꯥꯕ ꯃꯁꯥꯅ. ꯑꯏꯪꯕꯤ ꯀꯔꯤꯁꯨ ꯈꯨꯝꯗꯦ. ꯊꯧꯕ ꯅꯨꯡꯉꯥꯏꯇꯅ ꯏꯃꯥ. ꯊꯧꯕ, ꯏꯃꯥ ꯀꯩꯁꯨ ꯇꯧꯗꯦ. ꯏꯃꯥꯒꯤꯗꯃꯛ ꯋꯥꯒꯅꯨ. ꯏꯆꯥꯅ ꯏꯃꯥꯒꯤꯗꯃꯛ ꯋꯥꯕꯤꯕꯗꯤ ꯆꯍꯤ ꯀꯌꯥꯒꯤ ꯃꯃꯥꯡꯗꯒꯤ ꯊꯥꯗꯠꯄꯤꯈ꯭ꯔꯕꯗꯥꯏ. ꯑꯩꯕꯨ ꯋꯥꯔꯧꯈꯣ. ꯑꯗꯨꯃꯛ ꯑꯩ ꯀꯔꯤꯁꯨ ꯇꯧꯗꯦ. ꯊꯧꯕ ꯃꯄꯤ ꯏꯔꯥ ꯁꯤꯟꯊꯔꯛꯂꯒ ꯏꯃꯥ, ꯅꯆꯥ ꯌꯥꯝ ꯂꯥꯟꯈ꯭ꯔꯦ. ꯅꯆꯥꯃꯨꯛ ꯐꯠꯇꯕ ꯉꯁꯤꯒꯤ ꯇꯥꯏꯕꯪꯁꯤꯗ ꯂꯩꯔꯝꯈꯤꯒꯗ꯭ꯔꯥ? ꯅꯆꯥꯅ ꯐꯠꯂꯨꯗꯕꯅ ꯄꯨꯝꯅꯃꯛ ꯊꯣꯛꯈꯤꯕꯅꯤ. ꯑꯏꯪꯕꯤꯒꯤ ꯃꯈꯣꯡ ꯄꯥꯏꯔꯒ ꯈꯨꯔꯨꯝꯖꯩ. ꯅꯆꯥꯒꯤꯗꯃꯛ ꯋꯥꯖꯈꯤꯕ ꯏꯃꯥ ꯕꯕꯥꯕꯨ ꯑꯩꯅ ꯃꯤꯔꯥꯏꯔꯨꯔꯦ. ꯅꯆꯥꯊꯣꯏꯕꯨ ꯑꯃꯨꯛꯇ ꯉꯥꯛꯄꯤꯌꯨ.
ꯗ꯭ꯔꯃꯦꯟ ꯁꯤꯟꯊꯔꯛꯂꯤꯕ ꯄꯤꯗꯣ ꯇꯩꯊꯣꯛꯆꯦ ꯑꯌꯤꯡꯕꯤꯅ ꯈꯣꯟꯖꯦꯜ ꯅꯤꯛꯅ ꯊꯧꯕ ꯏꯃꯥꯒꯤ ꯊꯧꯕ ꯊꯧꯕꯕꯨ ꯃꯊꯥꯗ ꯆꯦꯠꯅ ꯀꯣꯟꯁꯤꯜꯂꯒ ꯀꯞꯆꯔꯛꯂꯤ ꯏꯆꯥꯒꯤ ꯉꯁꯤ ꯏꯃꯥ ꯍꯥꯏꯕ ꯋꯥꯍꯩꯁꯤꯅ ꯑꯋꯥꯕ ꯄꯨꯝꯕ ꯀꯣꯛꯈ꯭ꯔꯦ ꯆꯥꯛ ꯆꯥꯕꯤꯌꯨ ꯏꯃꯥ ꯕꯦꯝꯃꯁꯨ ꯅꯆꯥꯅ ꯐꯠꯂꯨꯗꯕꯅ ꯏꯆꯥ ꯃꯁꯛ ꯎꯍꯟꯗ ꯊꯥꯗꯣꯛꯂꯒ ꯆꯠꯈꯤ ꯏꯃꯥ ꯅꯆꯥꯕꯨ ꯊꯥꯗꯣꯛꯀꯦ ꯈꯟꯕꯤꯒꯅꯨ ꯑꯕꯦꯗꯤ ꯁꯥꯎꯅꯤꯡꯕꯩ ꯀꯩꯕꯣꯏ ꯀꯥꯗꯨꯗꯒꯤ ꯊꯣꯛꯈ꯭ꯔꯦ ꯑꯌꯤꯡꯕꯤꯅ ꯏꯃꯥ ꯋꯥꯈꯜ ꯅꯨꯡꯉꯥꯏꯇꯕ ꯇꯧꯔꯔꯣꯏ ꯆꯥꯔꯅꯤ ꯆꯥꯛꯁꯨ ꯆꯥꯔꯒꯅꯤ ꯃꯃꯥꯒꯤ ꯃꯊꯥꯗꯒꯤ ꯊꯣꯔꯛꯂꯒ ꯕꯕꯥ ꯃꯄꯥꯕꯨ ꯅꯤꯡꯉꯝꯗ ꯌꯦꯡꯖꯔꯛꯂꯒ ꯈꯨꯔꯨꯝꯖꯩ ꯕꯕꯥ ꯅꯆꯥꯕꯨ ꯑꯃꯨꯛꯇ ꯉꯥꯛꯄꯤꯌꯨ ꯏꯄꯥꯒꯤ ꯊꯧꯕ ꯃꯆꯥꯕꯨ ꯍꯧꯒꯠꯄꯤꯔꯒ ꯃꯊꯥꯗ ꯀꯣꯟꯁꯤꯟꯕꯤ ꯏꯄꯥ ꯄꯦꯜꯂꯦ ꯉꯁꯤꯗꯤꯅꯦ ꯏꯄꯥ ꯇꯁꯦꯡꯅ ꯄꯦꯜꯂꯦ ꯑꯕꯦ ꯃꯁꯥꯗꯣ ꯈꯣꯏꯔꯥꯡꯈꯣꯏ ꯁꯥꯎꯅꯕꯅ ꯑꯃꯨꯛ ꯐꯝ ꯑꯃꯨꯛ ꯆꯠ ꯇꯧꯔꯒ ꯂꯩꯔꯤ ꯊꯧꯕꯁꯨ ꯀꯥꯗ ꯆꯪꯉꯛꯂꯒ ꯃꯅꯤꯗꯤ ꯀꯥꯏꯗ ꯂꯩꯒꯦ ꯃꯅꯤ ꯍꯥꯏꯅ ꯃꯤꯡ ꯀꯧꯔꯛꯄꯗꯨꯅ ꯃꯁꯥꯗꯣ ꯍꯦꯟꯅ ꯁꯥꯎꯅꯤꯡꯕ ꯍꯥꯏꯕꯗꯣ ꯑꯣꯏꯔꯛꯂꯤ ꯊꯧꯕꯅ ꯀꯧꯔꯤꯕꯗꯣ ꯈꯨꯝꯗꯈꯩ ꯂꯩ ꯑꯕꯦ ꯀꯩꯅꯣ ꯑꯉꯥꯡꯗꯤ ꯀꯅꯥꯅꯣ ꯊꯧꯕ ꯁꯥꯎꯔꯞꯅ ꯑꯕꯦ ꯃꯅꯤꯅꯦ ꯑꯩꯅ ꯍꯪꯉꯤꯁꯦ ꯈꯪꯗꯦ ꯑꯩ ꯁꯥꯎꯅ ꯐꯨꯒꯠꯂꯤ ꯑꯕꯦ ꯀꯩꯅꯣ ꯅꯪ ꯇꯧꯔꯤꯁꯦ ꯀꯩ ꯋꯥꯉꯥꯡ ꯁꯉꯥꯡꯅꯣ ꯈꯪꯗꯦꯕꯨ ꯈꯪꯗꯦ ꯍꯥꯏꯕꯅꯤ ꯅꯪꯁꯨ ꯅꯆꯥꯅꯤ ꯑꯩ ꯇꯒꯦꯠ ꯇꯗꯥꯏ ꯅꯠꯇꯦꯗꯅ ꯊꯕꯛ ꯌꯥꯝ ꯆꯤꯜꯂꯤ ꯑꯩ ꯐꯦꯠ ꯍꯥꯏꯗꯣꯛꯂꯒ ꯆꯠꯈꯤ ꯊꯧꯕꯁꯨ ꯁꯥꯎꯅꯤꯡꯅ ꯂꯩꯍꯧꯏ ꯁꯣꯝꯗꯅ ꯔꯥꯖꯦꯟ ꯍꯣꯏꯗꯣ ꯃꯉꯥꯜꯕꯨ ꯃꯌꯨꯝ ꯇꯝꯅ ꯊꯤꯟꯕꯤꯔꯛꯂꯤ ꯃꯌꯨꯝ ꯌꯧꯔꯕꯇꯣ ꯃꯉꯥꯜꯕꯨ ꯐꯃꯨꯡ ꯊꯛꯇ ꯍꯤꯞꯍꯜꯂꯤ ꯑꯗꯨꯕꯨ ꯔꯥꯖꯦꯟꯗꯤ ꯌꯨꯝꯒꯤ ꯐꯤꯕꯝꯗꯨꯕꯨ ꯅꯨꯡꯁꯤꯅ ꯌꯦꯡꯖꯩ ꯊꯕꯥꯅ ꯏꯕꯨꯡꯉꯣ ꯆꯥꯛꯁꯤꯗ ꯄꯨꯂꯞ ꯊꯣꯡꯂꯣꯔꯥ ꯔꯥꯖꯦꯟꯅ ꯏꯅꯦ ꯋꯥꯅꯕꯅꯤꯗ ꯃꯦꯝꯆꯥꯅꯁꯨ ꯆꯥꯛꯇꯤ ꯍꯥꯞꯂꯝꯂꯅꯤ ꯑꯗꯨꯏꯁꯨ ꯃꯊꯛꯇ ꯑꯩꯈꯣꯏꯁꯨ ꯊꯦꯡꯖꯤꯜꯂꯛꯑꯦ ꯏꯕꯨꯡꯉꯣꯒꯤ ꯇꯧꯕꯤꯃꯜꯁꯦ ꯑꯩ ꯄꯨꯟꯁꯤꯗ ꯀꯥꯎꯖꯔꯣꯏ ꯏꯅꯦ ꯃꯉꯥꯜꯁꯨ ꯑꯩꯒꯤ ꯏꯆꯥꯅꯤ ꯐꯔꯦ ꯏꯅꯦ ꯅꯣꯡꯃ ꯂꯥꯛꯆꯒꯦ ꯉꯁꯤꯒꯤꯗꯤ ꯍꯟꯅꯕ ꯇꯧꯈ꯭ꯔꯒꯦ ꯃꯉꯥꯜꯗ ꯑꯃꯨꯛ ꯑꯣꯟꯁꯤꯜꯂꯒ ꯃꯉꯥꯜ ꯄꯥꯕꯨꯡ ꯈꯣꯏ ꯌꯧꯔꯨꯈꯤꯒꯦꯀꯣ ꯅꯁꯥꯗꯣ ꯈꯤꯇꯪ ꯍꯦꯛ ꯅꯨꯡꯉꯥꯏꯔꯛꯇꯕꯒ ꯄꯥꯎ ꯍꯦꯛꯇ ꯄꯤꯔꯛꯎ ꯂꯥꯡꯂꯦꯟꯗꯣ ꯄꯦꯔꯤ ꯄꯄꯥ ꯗꯥ ꯃꯉꯥꯜ ꯍꯣꯏꯗꯤ ꯐꯣꯟꯁꯨ ꯄꯥꯏꯗꯅ ꯀꯃꯥꯏꯅ ꯍꯥꯏꯔꯛꯇꯣꯏꯕ ꯔꯥꯖꯦꯟ ꯉꯛꯅ ꯃꯆꯥꯅꯨꯄꯤꯗ ꯌꯦꯡꯂꯛꯏ ꯃꯉꯥꯜꯅ ꯄꯥꯕꯨꯡ ꯌꯥꯔꯅꯤꯗ ꯑꯩ ꯀꯩꯁꯨ ꯊꯣꯏꯗꯣꯛꯄ ꯇꯧꯔꯨꯏ ꯊꯨꯅ ꯂꯥꯛꯅꯕ ꯍꯣꯠꯅꯖꯒꯦ ꯐꯔꯦ ꯊꯨꯅꯁꯨ ꯐꯕ ꯑꯣꯏꯔꯁꯅꯨ ꯔꯥꯖ ꯍꯤꯗꯥꯛꯁꯤꯡꯗꯨꯗꯤ ꯄꯤꯔꯝꯃꯨ ꯅꯠꯇ꯭ꯔꯒ ꯅꯪꯁꯨ ꯂꯩꯍꯧꯒꯦ ꯍꯥꯏꯕ꯭ꯔꯣ ꯃꯉꯥꯜꯅ ꯄꯥꯕꯨꯡ ꯑꯩ ꯀ꯭ꯂꯥꯁ ꯌꯥꯎꯗ꯭ꯔꯁꯨ ꯔꯥꯖ ꯌꯥꯎꯖꯔꯁꯅꯨ ꯏꯕꯥꯅꯤꯃꯛ ꯌꯥꯎꯗ꯭ꯔꯗꯤ ꯅꯨꯡꯉꯥꯏꯔꯣꯏ ꯔꯥꯖꯅ ꯄꯥꯕꯨꯡ ꯑꯩ ꯁꯨꯝ ꯂꯥꯛꯆꯔꯒꯦ ꯂꯥꯡꯂꯦꯟ ꯃꯄꯤ ꯏꯅꯥ ꯆꯦꯜꯂꯒ ꯂꯩ ꯂꯥꯡꯂꯦꯟ ꯅꯪꯁꯨ ꯀ꯭ꯂꯥꯁ ꯐꯖꯅ ꯌꯥꯎꯀꯣ ꯅꯪꯒꯤ ꯍꯧꯅꯕꯤ ꯃꯤ ꯈꯠꯅꯕꯤꯗꯣ ꯇꯧꯒꯅꯨ ꯂꯥꯡꯂꯦꯟ ꯄꯤꯔꯒ ꯗꯥ ꯃꯉꯥꯜ ꯈꯔ ꯊꯨꯅ ꯐꯔꯣꯀꯣ ꯑꯗꯨꯒ ꯂꯥꯛꯑꯣ ꯍꯦꯛ ꯐꯕꯒ ꯂꯥꯛꯀꯦ ꯔꯥꯖꯦꯟꯅ ꯄꯥꯕꯨꯡ ꯆꯠꯅꯕ ꯇꯧꯔꯒꯦ ꯍꯣꯏ ꯄꯥꯕꯨꯡ ꯔꯥꯖꯦꯟ ꯍꯣꯏꯁꯨ ꯊꯣꯛꯈ꯭ꯔꯦ ꯂꯥꯡꯂꯦꯟ ꯃꯈꯣꯡꯗꯣ ꯊꯥꯡꯅꯤꯡꯗ ꯃꯉꯥꯜꯕꯨ ꯌꯦꯡꯖꯔꯒ ꯊꯣꯛꯈ꯭ꯔꯦ ꯃꯉꯥꯜꯁꯨ ꯂꯥꯡꯂꯦꯟꯒꯤ ꯃꯇꯧꯗ ꯅꯨꯡꯁꯤꯅ ꯌꯦꯡꯖꯍꯧꯏ ꯁꯨꯃꯥꯡ ꯌꯧꯔꯕꯗ ꯂꯥꯡꯂꯦꯟ ꯃꯄꯥꯒꯤ ꯄꯣꯀꯦꯠꯇ ꯍꯨꯝꯂꯒ ꯋꯥꯂꯦꯠ ꯂꯧꯊꯣꯛꯏ ꯏꯆꯥ ꯊꯣꯏꯕꯤ ꯀꯩꯗꯧꯔꯦ ꯄꯄꯥ ꯒꯥꯔꯤ ꯊꯧꯗꯣꯛꯂꯝꯃꯣ ꯑꯩ ꯂꯥꯛꯂꯒꯦ ꯃꯆꯥꯅ ꯇꯧꯔꯤꯕꯗꯣ ꯈꯪꯂꯗꯨꯅ ꯅꯣꯛꯂꯒ ꯊꯣꯛꯈꯤ ꯔꯥꯖꯁꯨ ꯔꯥꯖꯦꯟꯒꯤ ꯃꯇꯨꯡ ꯏꯟꯅꯈꯤ ꯂꯥꯡꯂꯦꯟ ꯑꯃꯨꯛ ꯆꯦꯟꯁꯤꯜꯂꯛꯂꯒ ꯑꯕꯣ ꯊꯕꯥꯕꯨ ꯀꯧꯗꯨꯅ ꯃꯉꯥꯜ ꯀꯥꯗ ꯆꯪꯖꯔꯛꯏ ꯃꯉꯥꯜ ꯉꯛꯅ ꯀꯩꯗꯧꯔꯒꯦ ꯑꯃꯨꯛ ꯍꯟꯖꯤꯜꯂꯛꯂꯗꯤ ꯁꯤꯗ ꯂꯦꯛꯂꯒꯦ ꯇꯧꯕ ꯗꯥꯒꯤ ꯁꯦꯕꯥ ꯇꯧꯕꯅꯤ ꯑꯩꯁꯨ ꯂꯩ ꯌꯥꯏ ꯀꯩꯅꯣ ꯑꯁꯦꯡꯒꯤꯔꯣ ꯐꯥꯒꯤꯔꯣ ꯂꯥꯡꯂꯦꯟꯗꯤ ꯃꯉꯥꯜꯒꯤ ꯄꯥꯈꯠꯆꯕ ꯃꯇꯧ ꯎꯔꯒ ꯐꯝꯊꯔꯒ ꯄꯦꯟꯅ ꯅꯣꯛꯊꯣꯔꯛꯏ ꯀꯔꯤ ꯈꯨꯄꯥꯈꯠꯅꯣ ꯑꯩ ꯁꯤꯔꯦꯗ ꯃꯉꯥꯜꯁꯨ ꯅꯣꯛꯊꯣꯔꯛꯏ ꯑꯗꯣ ꯕꯣꯀꯥꯏ ꯂꯩꯈꯤꯒꯦ ꯃꯥ ꯎꯅꯕ ꯆꯪꯉꯛꯄꯅꯤ ꯆꯥꯛꯁꯪꯗ ꯆꯪꯈꯤꯕꯅꯤ ꯗꯥ ꯃꯉꯥꯜ ꯑꯩ ꯑꯍꯤꯡ ꯂꯦꯛꯇꯣꯏꯅꯤꯀꯣ ꯒꯨꯗ ꯅꯥꯏꯠ ꯂꯥꯡꯂꯦꯟꯗꯣ ꯅꯣꯛꯂꯒ ꯆꯦꯟꯈꯤ ꯃꯉꯥꯜꯁꯨ ꯊꯋꯥꯏ ꯇꯥꯅ ꯅꯣꯛꯇꯨꯅ ꯂꯩꯖꯍꯧꯏ ꯂꯥꯡꯂꯦꯟ ꯆꯥꯛꯁꯪꯗ ꯆꯪꯉꯛꯂꯒ ꯑꯕꯣ ꯍꯩꯃꯥ ꯏꯁꯨꯕꯨ ꯍꯟꯗ꯭ꯔꯤꯕ꯭ꯔꯣ ꯍꯜꯂꯅꯤꯌꯦ ꯑꯕꯣ ꯎꯅꯔꯝꯒꯦꯅ ꯂꯥꯛꯄ ꯀꯔꯤ ꯂꯩꯔꯕꯒꯦ ꯑꯩ ꯅꯨꯡꯁꯤꯕ꯭ꯔꯥ ꯑꯕꯣ ꯅꯨꯡꯁꯤ ꯀꯌꯥꯝ ꯅꯨꯡꯁꯤꯒꯦ ꯏꯁꯨꯕꯣ ꯃꯌꯥꯝ ꯅꯨꯡꯁꯤꯅ ꯅꯁꯨ ꯑꯃꯒꯨꯝ ꯈꯟꯕ ꯉꯝꯕ꯭ꯔꯥ ꯀꯩꯗꯧꯔꯒꯦ ꯂꯥꯡꯂꯦꯟ ꯉꯝꯗ꯭ꯔꯕꯗꯤ ꯀꯔꯤꯅꯣ ꯅꯁꯨꯅ ꯍꯥꯏꯕ ꯋꯥ ꯌꯥꯐꯤꯐꯝ ꯊꯣꯛꯇꯕ꯭ꯔꯥ
thaba ngakna thoina adubu kaidorambage adui tarangadi paisa lautholaga thaba gi makhutta lamduna tapna pi thaba ngakna langlien karigino abok loba ngamloi hojikta in haiba yafam tu I haikridudi adubu ai masidi loba ngamoyi ai abok pam nushi abok na nushi draso isubu nushi de haiba natene tobi malse aman khrene matang charaga laman thodoini abo baba na ngairamani wakalenjina khanganu ko harauraga nungairaga ne damangal gisu nungai zabani langlet ha uthadana chenki kayadano ne masigi angang sibo nokfe taw ning saraga chak thongli ahingi matam oira folk langlien tumthama yanda leiri kaygino aina kapisina kaygino ba sauna mo upsilaga tumli hai langlien haibi sono chubi nawa do siba natabani naba nawa naraga misi minagum nang nakapli do kaygino ba mathanda ngawbi go magum paksonda sonjay yar he college atoini dana chetlamu hai tume mathanda pangangang langba tumthakre nongala dana langlien ga raska punna college ka minarakhi langlien masado class ke aufam khangde leita sade priyana kaino nangna ungaga sumlei duba iwaning singe iba chalo yada mina hairodi yade aduga iwa kaina ho haidrasu iwa oidiba kaino atopan han khraga ne nathando hi khongla leyo atopan han ba kaina masam du khudang yelaga ne haidat ledana aski buki he yare class matam yore phasani yawro ai mandra ngakta sana khige haima masidi pura leina henjeledana mani thoma pa na lepnaga mamon ga noksilei langlien di madu ubada I ka abna loire sauna mamai lai thoki josna suti thawa bokti ngai khisi kaino sir no uraga phazane chasloi josna mani bu chinglaga poki class matam loire duna ras langlien bu thorak pangairi Jensen ras ubada manak tu changsilaglaga ras ngasi manga laktridi kedawba yarage noi nawa do bai laktrini langlin do song na prapap chansilai kaygino ba nang na da mangal da kaurise nasam phidat ro nang ras di langlin gi matau da nok ning bana loire Jensina kaino ibema nang mo ngawbra nabong du bu huina thi sena badong na senari du ba langlin ba khwang met laga mamit pini yingi Jensi makut putin mo machin bu pai bo loire muk toiba nabung du bu na punsa chupa senara ga lengam dori bra langlien sauna lauri Jensi khapre khang na tung hanli noi nama ga noi napa ga na pok ibung lo ha noi nawa do senaro gi leitana nang na migi sambal thude ke khali da nang bu sal lo migi sambal thude ke tori se mapuna chei paire tan da nang khang dra ha he san Jensi na sauna he nang do mi su ta ben male angang da lakna ri kai ba nang gi da khangi na tro tak pi ro rasna langle chaslaw he daras thado masi san se kawra tan ge rasti pakhat padaloire Jensina sauna kupang thagi tawi adubu langle na ngak laga oi ai gi mai da nang kupak ti lai da na manin phok phangoi khanga ba Jensina he nang engon I ka han bela kana aina sarot la dine mi mang tu bang khangoi makut ka khangin intoi langlen na mi mang tu mang kai di kai no ha isam tabu no ke ne hayo segai kai no la I ma khato ras to makok pai ra pham the as kai mo tong tori si de lore da na ai langlen na hoi be masan nang na ne ai gi mai da tharaga aina zakoi khute ka tau da na ga leire ni ne Jensina he nang langlen na ai ras bu hagolak laga Jensi nang da chalo ba mi mangs da fazamande Jensina khudom bi thil laga chatki nang khangni da nang hoi be ma nawa law de he rasna aslang le nang bu mi na loi na mag yeng re me I he ka ba just law yare mani hoi su no ki tawring da changi langlen yum hala doi ro langlen na ngasi ne I ni I ka ba ne
ꯑꯆꯥꯛꯄ ꯃꯩꯗꯒꯤ ꯍꯩꯔꯛꯄ ꯑꯣꯏꯅ ꯇꯧꯔꯗꯅ ꯀꯩꯅꯣ ꯆꯨꯝꯅ ꯍꯥꯏꯕꯅꯤ ꯅꯪꯗꯤ ꯅꯀꯣꯛ ꯊꯤ ꯆꯥꯛꯏꯅ ꯖꯣꯁꯅ ꯑꯗꯨꯅꯤ ꯀꯤꯕꯨ ꯀꯤꯅꯦ ꯔꯥꯖꯅ ꯌꯥꯔꯦ ꯅꯣꯏꯁꯨ ꯂꯥꯡꯂꯦꯟꯗ ꯃꯣꯟꯁꯤꯜꯂꯒ ꯂꯥꯡꯂꯦꯟ ꯑꯩꯅ ꯁꯥꯎꯔꯛꯇ꯭ꯔꯤꯉꯩ ꯍꯜꯂꯁꯨ ꯂꯥꯛꯑꯣ ꯋꯥ ꯃꯈꯥ ꯇꯥꯗ ꯑꯗꯨꯃꯛ ꯆꯠꯈꯤ ꯖꯣꯁ ꯉꯛꯅ ꯚꯥꯏ ꯍꯤꯔꯣꯗꯨ ꯁꯤꯗ꯭ꯔꯤ ꯃꯥꯜꯂꯤꯅꯦ ꯀꯩꯒꯨꯝꯕ ꯁꯤꯔꯗꯤ ꯃꯕꯥꯅꯤ ꯀꯣꯂꯦꯖ ꯀꯥꯔꯛꯑꯣꯏ ꯃꯅꯤꯅ ꯍꯦꯔꯥ ꯌꯥꯝ ꯍꯤꯡꯅꯤꯡꯈ꯭ꯔꯕ ꯍꯥꯏꯗꯨꯅꯤ ꯈꯪꯅꯤ ꯃꯊꯪꯗꯤ ꯃꯀꯣꯛꯇ ꯍꯦꯛꯇ ꯑꯦꯝ ꯇꯧꯒꯦ ꯁꯥꯜꯂꯥ ꯃꯉꯥꯜꯁꯨ ꯇꯞꯅ ꯍꯧꯒꯠꯂꯛꯂꯒ ꯏꯁꯤꯡ ꯂꯥꯝꯒꯦ ꯇꯧꯏ ꯉꯥꯏꯈꯣ ꯉꯥꯏꯈꯣ ꯑꯕꯣꯛ ꯄꯤꯒꯦꯁꯦ ꯊꯕꯥꯅ ꯆꯦꯟꯁꯤꯜꯂꯛꯂꯒ ꯏꯁꯤꯡꯗꯨ ꯄꯤꯕꯤ ꯀꯩꯊꯦꯜ ꯆꯠꯂꯔꯣꯏꯗ꯭ꯔꯣꯕꯣ ꯃꯇꯝ ꯈꯔꯗꯤ ꯂꯦꯞꯀꯦ ꯅꯊꯟꯗ ꯁꯤꯒꯤ ꯐꯤꯕꯝꯁꯤꯗ ꯊꯥꯗꯣꯛꯂꯝꯂꯒꯅꯦ ꯑꯩꯁꯨ ꯂꯩꯐꯝ ꯈꯪꯂꯣꯏꯗ ꯅꯪꯁꯦ ꯌꯥꯝ ꯅꯨꯡꯁꯤꯌꯦ ꯀꯃꯥꯏꯅ ꯇꯧꯅꯤ ꯑꯕꯣꯛ ꯏꯁꯨꯅ ꯅꯍꯥꯟ ꯃꯈꯩ ꯑꯕꯣꯛ ꯅꯨꯡꯁꯤ ꯍꯥꯏꯗꯨꯅ ꯅꯨꯡꯁꯤꯅꯔꯤꯔꯕ ꯑꯁ ꯅꯨꯡꯁꯤꯌꯦ ꯑꯩꯒꯤ ꯑꯕꯣꯛꯇꯤ ꯑꯩꯒꯤ ꯄꯨꯝꯅꯃꯛꯅꯤ ꯑꯩꯒꯤ ꯄꯨꯄꯨꯅꯦ ꯑꯩꯒꯤ ꯄꯄꯥ ꯃꯄꯤ ꯏꯔꯥ ꯑꯃꯨꯛ ꯆꯦꯜꯂꯛꯂꯒ ꯑꯩꯒꯤ ꯃꯃꯥꯁꯨꯅꯦ ꯑꯩꯒꯤ ꯁꯪꯁꯥꯔꯅꯤ ꯑꯩꯒꯤ ꯇꯥꯏꯕꯪꯅꯤ ꯄꯨꯝꯅꯃꯛ ꯑꯣꯏꯔꯤꯕ ꯑꯩꯒꯤ ꯑꯕꯣꯛꯅꯤ ꯊꯥꯕ ꯃꯁꯨꯒꯤ ꯄꯤ ꯇꯩꯊꯣꯛꯄꯤꯔꯒ ꯀꯞꯀꯅꯨꯁꯦ ꯏꯁꯨꯒꯤ ꯄꯤ ꯑꯃꯅꯅꯦ ꯑꯕꯣꯛꯀꯤ ꯊꯃꯣꯏꯁꯤ ꯄꯨꯕ ꯉꯝꯗꯤꯌꯦ ꯏꯁꯨꯅ ꯅꯣꯛꯅ ꯂꯩꯔꯒꯅꯦ ꯑꯩꯒꯤ ꯊꯃꯣꯏꯁꯨ ꯄꯦꯟꯗꯧꯔꯤꯕꯅꯤꯅꯦ ꯊꯧꯅꯥ ꯑꯣꯏꯒꯗꯧꯔꯤꯕꯅꯤ ꯃꯄꯣꯛ ꯈꯨꯗꯤꯡꯗ ꯏꯃꯥ ꯏꯄꯥ ꯐꯪꯗ꯭ꯔꯕꯁꯨ ꯑꯕꯣꯛꯄꯨ ꯐꯪꯖꯕ ꯑꯣꯏꯖꯒꯦ ꯊꯤꯗꯥ ꯑꯉꯥꯎꯕꯁꯤꯗꯤ ꯁꯤꯁꯦ ꯍꯤꯗꯥꯛ ꯆꯥꯁꯤꯜꯂꯣ ꯏꯕꯨꯡꯉꯣ ꯗꯣꯛꯇꯔ ꯍꯣꯏꯁꯨꯅꯦ ꯃꯈꯣꯏꯒꯤ ꯂꯃꯟ ꯌꯥꯝ ꯇꯣꯜꯂꯕꯅꯤ ꯅꯁꯨꯅ ꯅꯣꯡꯃꯗꯤ ꯁꯣꯏꯗꯅ ꯁꯤꯡꯈꯤꯅꯤꯌꯦ ꯄꯥꯕꯨꯡ ꯍꯣꯏꯒꯤ ꯂꯃꯟ ꯑꯩꯒꯤ ꯃꯇꯦꯡ ꯀꯌꯥꯗ ꯄꯥꯡꯕꯤꯔꯤꯕ ꯔꯨꯝ ꯕꯔꯥ ꯂꯧꯕ ꯍꯥꯏꯕꯕꯨ ꯌꯥꯈꯤꯗ꯭ꯔꯦ ꯑꯉꯥꯡ ꯇ꯭ꯌꯨꯁꯟ ꯇꯧꯖꯔꯒ ꯁꯦꯜ ꯈꯔ ꯊꯣꯛꯆꯔꯤꯕ ꯄꯥꯕꯨꯡꯒꯤ ꯃꯄꯥꯜꯗꯒꯤꯅꯤ ꯅꯪ ꯀꯩꯗꯧꯅꯨꯡꯗꯅꯦ ꯃꯈꯣꯏꯒꯤ ꯇꯧꯕꯤꯃꯜ ꯀꯥꯎꯒꯅꯨꯀꯣ ꯀꯥꯎꯔꯣꯏꯌꯦꯕꯣ ꯊꯕꯥ ꯅꯣꯛꯐꯦꯠ ꯑꯃꯨꯛ ꯇꯧꯔꯛꯂꯒ ꯂꯥꯡꯂꯦꯟꯗꯨꯅ ꯃꯔꯣꯜ ꯑꯃ ꯄꯨꯔꯥ ꯆꯝꯐꯨꯠ ꯄꯪꯉꯤꯔ ꯍꯥꯏꯕꯁꯨ ꯈꯪꯗꯦ ꯁꯤꯡꯂꯤꯔ ꯍꯥꯏꯕꯁꯨ ꯈꯪꯗꯦ ꯉꯥꯡꯅꯤꯡꯂꯒꯅꯅꯦ ꯗꯣꯡꯗꯣ ꯃꯕꯨꯛꯇꯁꯨ ꯀꯔꯤꯃꯠꯇ ꯊꯝꯗꯦ ꯑꯣꯟꯊꯣꯛꯅ ꯅꯨꯡꯁꯤꯈ꯭ꯔꯦ ꯃꯉꯥꯜꯁꯨ ꯃꯥꯏꯊꯣꯡꯗ ꯃꯃꯣꯟ ꯇꯧꯔꯒ ꯂꯩ ꯊꯕꯥ ꯑꯃꯁꯨ ꯌꯦꯡꯖꯔꯝꯂꯒ ꯇꯞꯂꯞꯅ ꯏꯁꯨꯊꯣꯏꯕ ꯀꯩ ꯍꯥꯏꯒꯦꯕꯣ ꯂꯥꯡꯂꯦꯟ ꯅꯕꯥꯅꯤ ꯂꯩꯅꯔꯤꯕ ꯃꯔꯤꯁꯦ ꯀꯔꯝꯕ ꯃꯈꯜꯒꯤ ꯃꯔꯤꯅꯣ ꯑꯕꯣ ꯋꯥ ꯂꯣꯠꯀꯅꯨ ꯃꯉꯥꯜ ꯇꯞꯅ ꯂꯥꯡꯂꯦꯟ ꯏꯕꯥꯅꯤꯗꯤ ꯃꯕꯨꯡ ꯑꯃꯗꯤ ꯃꯆꯜ ꯑꯣꯏꯕꯒꯤ ꯃꯔꯤꯗꯣ ꯑꯗꯨ ꯈꯛꯇꯅꯤ ꯑꯕꯣꯛꯅ ꯄꯥꯝꯖꯕꯁꯨ ꯃꯗꯨꯅꯤ ꯃꯉꯥꯜ ꯃꯃꯥꯏ ꯂꯨꯞꯊꯔꯒ ꯂꯩ ꯏꯁꯨꯊꯣꯏꯕ ꯗꯣꯛꯇꯔ ꯍꯣꯏꯒꯤ ꯋꯥꯈꯜ ꯑꯩꯈꯣꯏꯅ ꯈꯪꯕ ꯉꯝꯕ ꯅꯠꯇꯦ ꯃꯈꯣꯏꯅ ꯅꯪꯕꯨ ꯈꯨꯗꯣꯡꯆꯥꯕ ꯂꯧꯏ ꯍꯥꯏꯅꯈꯤꯅꯤ ꯅꯪꯕꯨ ꯇꯝꯊꯤꯔꯛꯄ ꯌꯥꯏ ꯏꯁꯨꯊꯣꯏꯕ ꯅꯪ ꯃꯇꯤꯛ ꯆꯥꯔꯕꯗꯤ ꯄꯨꯝꯅꯃꯛꯅꯅꯦ ꯅꯪꯕꯨ ꯅꯨꯡꯁꯤꯕꯤꯔꯛꯀꯅꯤ ꯏꯁꯨꯅ ꯄꯥꯝꯕꯁꯨ ꯑꯕꯣꯛꯀꯤ ꯑꯄꯥꯝꯕꯅꯤ ꯅꯁꯨ ꯄꯨꯝꯅꯃꯛ ꯈꯪꯖꯩ ꯃꯤꯡꯆꯠ ꯊꯤꯅꯕ ꯑꯩ ꯀꯩꯗꯧꯅꯨꯡꯗ ꯇꯧꯖꯔꯣꯏ ꯑꯩ ꯃꯇꯤꯛ ꯆꯥꯈꯤꯅꯤ ꯑꯗꯨꯅꯤ ꯏꯁꯨꯁꯤꯗꯤ ꯁꯦꯁꯦ ꯄꯣꯠ ꯆꯩ ꯑꯃꯨꯛꯇ ꯂꯣꯏꯁꯤꯜꯂꯨꯈꯤꯒꯦ ꯍꯧꯒꯠꯀꯅꯨꯀꯣ ꯅꯪ ꯍꯣꯏꯕꯣ ꯊꯕꯥ ꯊꯣꯛꯈ꯭ꯔꯕ ꯃꯇꯨꯡ ꯃꯉꯥꯜ ꯋꯥꯈꯜ ꯂꯩꯇꯥꯖꯕ ꯉꯝꯖꯗꯦ ꯑꯃꯕꯨ ꯑꯣꯏꯔꯕꯁꯨ ꯑꯃꯕꯨ ꯑꯣꯏꯔꯁꯨ ꯑꯩ ꯑꯕꯣꯛꯀꯤ ꯃꯥꯌꯣꯛꯇ ꯂꯦꯞꯄꯗꯤ ꯉꯝꯃꯣꯏ ꯄꯨꯝꯅꯃꯛꯇꯤ ꯑꯕꯣꯛꯀꯤꯅꯤ ꯅꯨꯃꯤꯠ ꯈꯔꯅꯤꯗꯤ ꯍꯧꯈ꯭ꯔꯦ ꯃꯉꯥꯜꯁꯨ ꯃꯁꯥꯗꯣ ꯍꯧꯒꯠ ꯀꯥꯡꯈꯠꯄꯗꯤ ꯉꯝꯖꯔꯝꯃꯤ ꯁꯣꯝꯗꯅ ꯂꯥꯡꯂꯦꯟ ꯃꯉꯥꯜꯒꯤ ꯃꯥꯏꯀꯩ ꯌꯦꯡꯖꯕꯗ ꯑꯋꯥꯕ ꯑꯃ ꯍꯥꯏꯕꯗꯨ ꯑꯣꯏꯔꯦ ꯀꯣꯂꯦꯖ ꯃꯇꯝ ꯌꯧꯔꯗꯨꯅ ꯂꯥꯡꯂꯦꯟ ꯂꯣꯏꯁꯤꯜꯂꯒ ꯔꯥꯖꯄꯨ ꯀꯧꯏ ꯔꯥꯖꯅ ꯃꯈꯥꯗ ꯀꯨꯝꯊꯔꯛꯂꯒ ꯂꯥꯡꯂꯦꯟ ꯉꯁꯤꯗꯤ ꯑꯩ ꯆꯠꯂꯒꯨꯝꯒꯦ ꯅꯊꯟꯗ ꯅꯨꯡꯉꯥꯏꯇ꯭ꯔꯗꯤ ꯂꯦꯞꯄꯣꯗꯅ ꯌꯥꯅꯤꯗ ꯗꯥꯔꯥꯖ ꯑꯩ ꯑꯗꯨꯝ ꯆꯠꯂꯒꯦ ꯗꯥ ꯃꯉꯥꯅ ꯀ꯭ꯂꯥꯁ ꯌꯥꯎꯔꯝꯃꯣ ꯍꯥꯏꯌꯦ ꯂꯥꯡꯂꯦꯟ ꯋꯥ ꯃꯈꯥ ꯇꯥꯔꯝꯗꯅ ꯀꯣꯂꯦꯖ ꯇꯝꯅ ꯀꯥꯈꯤ ꯃꯁꯥꯗꯨ ꯀ꯭ꯂꯥꯁ ꯌꯥꯎꯐꯝꯒ ꯈꯪꯗꯦ ꯕ꯭ꯔꯦꯛꯀꯤ ꯃꯇꯝꯗ ꯂꯝꯄꯥꯛ ꯃꯆꯤ ꯑꯃꯗ ꯎꯡꯂꯒ ꯐꯝꯂꯤ ꯄ꯭ꯔꯤꯌꯥꯅ ꯏꯕꯦꯝꯃ ꯅꯪ ꯌꯥꯝ ꯍꯣꯡꯉꯦꯀꯣ ꯍꯣꯡꯉꯦ ꯍꯥꯏꯁꯤꯅꯤ ꯑꯩꯕꯨ ꯀꯩꯗꯧꯔꯒꯦ ꯍꯣꯏ ꯏꯕꯦꯝꯃꯧ ꯊꯃꯣꯏꯗ ꯋꯥꯔꯤꯕꯗꯣ ꯃꯥꯏꯊꯣꯡꯗ ꯃꯃꯤ ꯇꯥꯔꯛꯂꯤ ꯂꯣꯠꯄꯅ ꯀꯥꯟꯅꯔꯣꯏ ꯄ꯭ꯔꯤꯌꯥꯁꯤ ꯍꯥꯏꯔꯒ ꯅꯣꯛꯂꯤ ꯂꯥꯡꯂꯦꯟꯗꯤ ꯅꯨꯡꯉꯥꯏꯇꯅ ꯄ꯭ꯔꯤꯌꯥ ꯅꯪꯁꯨ ꯑꯩꯒꯤ ꯑꯉꯥꯎꯕꯤ ꯃꯇꯧꯁꯤ ꯎꯔꯒ ꯅꯣꯛꯅꯤꯡꯕ꯭ꯔꯥ ꯂꯥꯡꯂꯦꯟ ꯈꯪꯉꯦ ꯑꯩꯒꯤ ꯏꯇꯧ ꯎꯔꯒ ꯅꯣꯛꯂꯝꯒꯅꯤ ꯄꯨꯝꯅꯃꯛ ꯅꯣꯛꯂꯝꯒꯅꯤ ꯊꯋꯥꯏ ꯄꯥꯟꯗꯕ ꯄꯣꯠꯁꯛ ꯐꯥꯎꯕ ꯃꯥꯕꯨ ꯅꯨꯡꯁꯤꯔꯨꯕ ꯊꯃꯣꯏꯁꯦ ꯁꯤꯒꯤ ꯃꯔꯥꯜꯅꯤ ꯊꯃꯣꯏꯒꯤ ꯋꯥ ꯆꯤꯝꯕꯥꯜ ꯌꯧꯉꯝꯗ ꯋꯥꯅ ꯂꯦꯜꯂꯤꯕ ꯑꯩꯒꯤ ꯏꯇꯧ ꯎꯔꯒ ꯅꯣꯛꯁꯅꯨ ꯄꯨꯝꯅꯃꯛ
mapi sintherakli langlin na kapo uranga bai hero sikrama mali ne kaptana ga su tauri hoine mama na badu su lakti ba ngai tangi sigra zalo somda manina ikut pe na halau dira changusla khangning asidi Priya na nungai tana langlen nang manungsido na lakna bani nangai bo wara ura bro langlen na Priya ai de kedo pagi nangonda wara ga dori bano ai ge awapa na famda tamjara ga peli bani ado nangam tangdi hai ying sidana langlen nungai tana Priya madogi ona taina duna tamangani famdagi lapna chatkingadaba madogi saro ai wara suwana mabu nukti yenglaga leisarage as khangdrada bai nangwa khalside mani ne langlen manakta thokpham darai langlen kenong chawsla wakhal nungai tan uida langlen na sauna khonjel hongna lauri haina de tukache oiba Priya changasila phuk hawale manina noi hero du hingi bo sirbo langlen chetlambadagi phatlep laga onsilai nangna mataw karamna langlen gi wahai da jos amadi mani thawai tana nokli mani nokna nokna hawalaklaga namitu da loishin biram gi tawni adobu sorma chamla hewbogi hinglabro langlen mani gi wahai da sauning bana masa du loiki phathabangam da khopang na thai anira thi aduk tu ko chaba wakhal namangale popo hangoi mi amagi punsibu kaishu leitana khanba lawai masa mani sauna mamai do nalaga aya mani ai mai da khopak na thaba sauna langlen gi makutto kanna paisile langlen na helawai ai khutsa thado Priyana mani kaino mi mangsida nang torise thado osa kaudringe mani na aingondo sidaba nang khutak sida ina phara pubada kanana ke doduri adobu khangaude nakandagi langlen da paijaba khutta misat amana paisilakpa